ꯁꯨꯃꯥꯏꯅ ꯇꯧꯔꯒ ꯏꯁꯤꯡ ꯍꯥꯞꯄꯒ ꯁꯥꯁꯦ ꯍꯥꯟꯅ ꯐꯨꯠꯇꯣꯛꯑꯦ ꯉꯁꯥꯏꯒꯤ ꯁꯥꯗꯣ ꯐꯨꯠꯄ ꯂꯣꯏꯔꯦ ꯑꯗꯨꯒ ꯐꯖꯅ ꯆꯥꯝꯊꯣꯛꯑꯦ ꯇꯤꯜꯍꯧ ꯆꯅꯝ ꯁꯤꯡ ꯑꯁꯨꯕ ꯁꯤꯅ ꯃꯣꯔꯣꯛ ꯐꯨꯠꯂꯒ ꯇꯛꯈꯥꯏꯕ ꯇꯔꯥꯒ ꯍꯨꯝꯗꯣꯏꯔꯛ ꯀꯥꯝꯃꯦ ꯑꯗꯨꯒ ꯁꯨꯃꯥꯏꯅ ꯇꯧꯔ ꯂꯩꯔꯦ ꯑꯣꯛ ꯊꯣꯡꯕ ꯂꯣꯏꯔꯦ ꯃꯤꯈꯨꯕ ꯃꯨꯛꯕꯥꯡꯅ ꯃꯌꯥꯝ ꯄꯨꯝꯅꯃꯛ ꯄꯤꯀꯣꯟꯅ ꯈꯨꯔꯨꯝꯖꯔꯤ ꯉꯁꯤꯗꯤ ꯄꯣꯛ ꯊꯣꯡꯕ ꯑꯣꯏꯅ ꯄꯨꯖꯔꯦ ꯑꯗꯨꯒ ꯏꯔꯣꯝꯕ ꯈꯔ ꯑꯃꯒ ꯑꯗ ꯆꯝꯐꯨꯠꯅꯦ ꯃꯥꯏ ꯃꯍꯤ ꯈꯔ ꯂꯩꯔꯦ ꯑꯗꯣ ꯀꯣꯠꯅꯕ ꯈꯤꯇꯪ ꯄꯣꯛ ꯆꯥꯗꯕ ꯏꯆꯤꯟ ꯏꯅꯥꯎꯁꯤꯡꯒꯤꯗꯃꯛꯇꯗꯤ ꯉꯁꯤꯒꯤ ꯚꯤꯗꯤꯑꯣꯁꯦ ꯉꯥꯛꯄꯤꯔꯣ ꯃꯊꯪ ꯚꯤꯗꯤꯑꯣꯗ ꯑꯣꯏꯅ ꯊꯦꯡꯅꯔꯁꯦ ꯑꯗꯨꯗꯤ ꯃꯇꯝ ꯃꯥꯡꯍꯟꯗꯕꯤꯗ ꯆꯥꯕ ꯍꯧꯔꯁꯦ ꯁꯤꯒ ꯈꯔ ꯌꯥꯟꯁꯤꯟꯅꯒꯦ 이런 머리가 잔잔나 보지? 멋있어, 진짜. 마우스 되게나.
이러면 하오이다 마히지래 하오 야오니 kitang 렉토예요. kitang hap게 얌나비다. 여기 쌉쌀하게 살
ꯑꯗꯨꯗꯤ ꯆꯥꯕꯁꯨ ꯂꯣꯏꯔꯕꯅꯤ ꯃꯇꯥꯡꯗ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ